Hi mayam, ꯉꯁꯤꯁꯦ ꯑꯩ Manipuri ironba ꯁꯦꯝꯗꯣꯏꯅꯦ. ꯑꯗꯣ ironbase ꯉꯥꯔꯤ ꯌꯥꯎꯔꯅꯤ, ꯃꯣꯔꯣꯛ ꯌꯥꯎꯔꯅꯤ, ꯑꯂꯨ ꯑꯗꯨꯒ ꯁꯦꯕꯣꯠ ꯌꯥꯎꯔꯅꯤ. ꯃꯊꯦꯜꯁꯤꯡꯁꯦ ꯑꯗꯨ ꯍꯧꯖꯤꯛꯅ ꯃꯣꯔꯣꯛ ꯃꯦꯠꯄ ꯍꯧꯔꯦ. ꯑꯗꯨꯒ ꯅꯦꯛꯁꯇ ꯃꯣꯔꯣꯛ ꯃꯦꯠꯄ ꯂꯣꯏꯔꯒ ꯃꯊꯦꯜꯁꯤꯡꯁꯦ ꯑꯂꯨꯒ ꯁꯦꯕꯣꯠꯁꯤꯡꯁꯦ ꯂꯣꯏꯅ ꯍꯥꯞꯆꯤꯜꯂꯒ ꯃꯦꯠꯄ ꯍꯧꯔꯅꯤ. ꯑꯗꯨꯒ ꯃꯊꯪꯗꯅ ꯊꯥꯡꯖꯤꯡ ꯑꯔꯣꯕꯁꯦ ꯍꯥꯞꯆꯤꯜꯂꯅꯤ. ꯊꯥꯡꯖꯤꯡ ꯑꯔꯣꯕ ꯍꯥꯞꯄꯁꯦ ꯃꯅꯝꯗꯣ ꯌꯥꯝ ꯅꯨꯡꯁꯤꯌꯦꯕꯀꯣ. ꯑꯗꯨꯒꯤ ꯁꯨꯃꯥꯏꯅ ꯍꯥꯞꯆꯤꯜꯂꯅꯤ. ꯑꯗꯨꯒ ꯂꯥꯁꯇ ironbase ꯂꯣꯏꯅ ꯁꯦꯝꯕ ꯂꯣꯏꯕ ꯃꯇꯝꯗ spring onion ꯍꯥꯞꯂꯅꯤ. ꯑꯗꯨꯒ ꯐꯗꯤꯒꯣꯝ, ꯑꯣꯔꯤꯌꯥꯟꯒꯨꯝꯕ ꯍꯥꯞꯆꯤꯜꯂꯅꯤ. ꯑꯗꯨ ꯃꯅꯝꯗꯣ ꯌꯥꯝ ꯍꯥꯎꯅꯤ ꯁꯤꯅꯤ. ꯑꯗꯨꯒ ꯁꯤꯅꯦ ꯅꯦꯛꯁ ꯚꯤꯗꯤꯑꯣꯗ ꯊꯦꯡꯅꯔꯁꯤꯀꯣ ꯃꯌꯥꯝ. ꯕꯥꯏ ꯕꯥꯏ.